ꯁꯥꯖꯕ, ꯀꯨꯀꯤ ꯆꯠꯄ, ꯔꯤꯐ꯭ꯌꯨꯖꯤ ꯆꯠꯄ꯫ ꯑꯩ ꯌꯥꯔꯦ, ꯅꯁꯛ ꯈꯨꯊꯤꯗꯨꯒ ꯑꯗꯨ ꯏꯁꯩꯗ ꯍꯦꯛꯇ ꯁꯛ ꯂꯩꯅꯤ꯫ ꯅꯃꯥꯏꯅꯦꯅ ꯏꯀꯥꯏꯕꯅ ꯃꯔꯣꯟ ꯑꯃ ꯈꯪꯗ꯭ꯔꯤꯕ꯫ ꯍꯧꯗꯣꯡ ꯑꯩꯈꯣꯏꯅꯕꯨ ꯀꯗꯥꯏꯗꯒꯤ ꯏꯀꯥꯏꯕ ꯈꯪꯗꯣꯏꯅꯣ? ꯃꯩꯇꯩ ꯅꯣꯏꯒꯤ ꯊꯤ ꯆꯥꯕ ꯑꯩꯈꯣꯏꯁꯦ ꯃꯄꯨ ꯑꯃꯨꯛ ꯁꯥꯒꯦ ꯇꯧꯕꯅꯤꯗ꯫ ꯅꯁꯥꯅꯗꯤ ꯈꯪꯖꯔꯤꯅꯦ, ꯃꯩꯇꯩ ꯊꯤ ꯆꯥꯏ ꯍꯥꯏꯁꯦ꯫ ꯑꯗꯣ ꯍꯧꯗꯣꯡ, ꯂꯥꯟꯁꯦ ꯀꯅꯥꯅ ꯍꯧꯔꯛꯄꯅꯣ? ꯅꯣꯏꯅ ꯍꯧꯕ꯭ꯔꯥ, ꯑꯩꯈꯣꯏꯅ ꯍꯧꯕ꯭ꯔꯥ? ꯂꯥꯟꯗꯤ ꯅꯣꯏꯅ ꯍꯧꯔꯒ ꯑꯩꯈꯣꯏꯒꯤ ꯒꯦꯠꯇꯨꯗ ꯇꯌꯥꯔ ꯑꯅꯤ ꯃꯩ ꯊꯥꯏꯗꯣ ꯅꯣꯏꯅ ꯅꯠꯇ꯭ꯔꯣ? ꯃꯁꯛꯁꯤꯒ ꯑꯩꯈꯣꯏꯅ ꯍꯧꯔꯛꯄꯅꯦ ꯀꯥꯏꯅꯒ ꯍꯥꯏꯅꯦ꯫ ꯃꯁꯤ, ꯃꯁꯤ, ꯃꯁꯤ! ꯌꯥꯔꯦ, ꯌꯥꯔꯦ, ꯑꯩꯕꯨ ꯐꯨꯕꯤꯔꯅꯨ꯫ ꯍꯣꯏ, ꯅꯪ ꯉꯁꯤꯒꯤ ꯀꯔꯤ ꯀꯔꯤ ꯊꯕꯛ ꯇꯧꯔꯦ, ꯍꯥ? ꯃꯩꯇꯩꯒꯤ ꯃꯊꯛꯇ ꯀꯩ ꯀꯩ ꯂꯥꯟ ꯆꯠꯊꯈ꯭ꯔꯦ? ꯉꯁꯤꯒꯤ ꯇ꯭ꯔꯣꯕꯨꯡ ꯕꯪꯂꯥꯗ, ꯐꯨꯕꯥꯂꯥꯗ, ꯀꯥꯡꯆꯨꯞꯇ, ꯁꯦꯛꯃꯥꯏꯗ, ꯌꯥꯉꯥꯡꯄꯣꯛꯄꯤꯗ, ꯊꯅꯥꯄꯣꯛꯄꯤꯗ, ꯒ꯭ꯋꯥꯟꯗꯥꯕꯤꯗ, ꯐꯌꯦꯡꯗ, ꯀꯟꯗꯥꯝꯕꯟꯗ ꯀꯥꯞꯄ ꯌꯥꯕ ꯅꯣꯡꯃꯩ ꯂꯣꯏ ꯀꯥꯞꯁꯜꯂꯝꯃꯦ꯫ ꯃꯁꯤ, ꯃꯁꯤ, ꯃꯁꯤ! ꯌꯥꯔꯦ, ꯌꯥꯔꯦ, ꯑꯩꯕꯨ ꯐꯨꯕꯤꯔꯅꯨ꯫ ꯏꯌꯥꯝꯕ, ꯑꯩ ꯀꯩꯅꯣꯝꯇ ꯍꯥꯏꯖꯒꯦꯕ꯫ ꯍꯥꯏꯌꯨꯅꯦ, ꯀꯩ ꯋꯥꯅꯣ ꯍꯥꯏꯔꯛꯑꯣ꯫ ꯌꯥꯔꯗꯤ ꯅꯣꯏꯒꯤ ꯉꯥꯔꯤꯗꯣ ꯈꯤꯇꯪ ꯄꯤꯕꯤꯌꯨꯕ, ꯆꯥꯔꯦ ꯌꯥꯝ ꯆꯥꯅꯤꯡꯉꯦꯕ꯫ ꯉꯥꯔꯤ ꯆꯥꯗꯕ ꯌꯥꯝ ꯁꯥꯗꯥꯏꯅꯦ? ꯑꯩꯈꯣꯏꯒꯤ ꯉꯥꯔꯤꯗꯣ ꯌꯥꯝ ꯁꯤꯊꯈꯤꯗꯥꯏꯅꯦ? ꯍꯧꯖꯤꯛꯇꯤ ꯅꯊꯤꯕꯣꯡꯗꯣ ꯆꯥꯅꯤꯡꯉꯛꯑꯕ? ꯂꯥꯟꯁꯦ ꯅꯣꯏꯅ ꯍꯧꯕꯅꯦ ꯍꯥꯟꯅ ꯍꯥꯏꯌꯨꯅꯦ꯫ ꯏꯌꯥꯝꯕ, ꯂꯥꯟꯁꯦ ꯑꯔꯦꯝꯕꯈꯩ ꯑꯩꯈꯣꯏꯅ ꯍꯧꯔꯨꯔꯦ꯫ ꯌꯥꯔꯗꯤ ꯁꯦꯂꯦꯟꯗꯔ ꯇꯧꯖꯔꯒꯦꯕ꯫ ꯃꯩꯇꯩꯒꯤ ꯊꯤ ꯆꯥꯔꯒ ꯑꯩꯈꯣꯏ ꯑꯗꯨꯝ ꯂꯩꯖꯔꯒꯦ꯫ ꯂꯩꯇꯥꯝꯅꯤ, ꯍꯧꯖꯤꯛꯇꯤ ꯂꯥꯟꯗꯣ ꯅꯪꯅ ꯍꯧꯔꯕꯅꯤꯅ ꯊꯤ ꯆꯥ ꯂꯩꯇꯥꯝꯅꯤ꯫